ꯂꯥꯛꯂꯦꯀꯣ ꯉꯁꯤꯗꯤ ꯈꯧꯔꯥꯡꯅ ꯉꯥꯏꯔꯛꯄ ꯅꯤꯡꯉꯣꯜ ꯂꯣꯏꯕꯤ ꯀꯌꯥꯅ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕ ꯅꯨꯃꯤꯠ ꯑꯗꯨꯕꯨ ꯑꯩꯒꯤꯗꯤ ꯀꯗꯥꯏ ꯗꯗꯥ ꯅꯪꯅ ꯇꯥꯏꯕꯪꯄꯥꯟꯁꯤꯗ ꯂꯩꯔꯝꯂꯕꯗꯤ ꯑꯩꯁꯨ ꯉꯁꯤ ꯅꯤꯡꯉꯣꯜ ꯆꯥꯛꯀꯧꯕ ꯌꯥꯎꯕ ꯐꯪꯂꯝꯒꯅꯤꯀꯣ ꯑꯗꯨꯕꯨ ꯉꯁꯤꯗꯤ ꯅꯆꯜꯁꯦ ꯃꯤꯠꯀꯤ ꯄꯤꯔꯥꯡꯁꯤꯒ ꯃꯔꯨꯞ ꯑꯣꯏꯕ ꯇꯝꯂꯝꯃꯦ ꯗꯗꯥ ꯑꯩꯒꯤ ꯇꯥꯏꯕꯪꯄꯥꯟꯁꯤꯗ ꯀꯅꯥꯁꯨ ꯂꯩꯔꯝꯗ꯭ꯔꯦ ꯑꯩꯕꯨ ꯅꯤꯡꯉꯣꯜ ꯆꯥꯛꯀꯧꯕꯤꯅꯕ ꯀꯅꯥꯁꯨ ꯂꯩꯔꯝꯗ꯭ꯔꯦ ꯗꯗꯥ ꯗꯗꯥꯅ ꯃꯇꯝ ꯑꯃꯗ ꯅꯆꯜꯕꯨ ꯍꯔꯥꯎ ꯍꯔꯥꯎ ꯀꯌꯥꯗ ꯅꯨꯡꯁꯤꯅ ꯍꯤꯌꯥꯡꯒꯩꯒꯤ ꯅꯤꯅꯤ ꯄꯥꯟꯕ ꯅꯤꯡꯉꯣꯜ ꯆꯥꯛꯀꯧꯕꯅ ꯂꯥꯛꯄꯗ नचलबु हराव हराव तौबीखिबदो मधु पुनमक हंदकी मपोक्सिमगिदि लोइख्र मालेको अइगुम्बी कयासु ngasiगी नुंगाइरबा मिकुपसिदा सोइदना मिट्लुगी पिरांग कंगमलोइको नुमितसिना लाकपदा हराव नुंगाइबगी महुत मिट्लु पिरांग तना थलमगनिको मथंगी मपोक्ता ददा नंगी नचलोइना अइसु अमुक हंद पोक्तुना अइबु निंगोल चाकौबियुको